ꯑꯁꯤꯗꯤ ꯀꯩꯊꯦꯜ ꯀꯥꯔꯨꯔꯦ ꯉꯁꯤꯒꯤ ꯏꯟꯁꯥꯡ ꯃꯊꯦꯜꯗꯤ ꯃꯌꯥꯝ ꯑꯩꯅ ꯉꯁꯤꯗꯤ ꯁꯨꯃꯥꯏꯅ ꯇꯧꯖꯒꯦ ꯇꯧꯔꯦ ꯑꯩꯅ ꯃꯥꯏꯔꯦꯟꯁꯤꯅꯦ ꯁꯣꯏꯕꯨꯝꯁꯤꯅꯦ ꯁꯤ ꯉꯥ ꯑꯇꯥꯎꯕ ꯃꯇꯨꯝ ꯈꯔꯁꯤꯅꯦ ꯍꯥꯞꯄꯒ ꯁꯤꯗꯩꯁꯤꯗ ꯑꯩꯅ ꯌꯥꯏꯉꯪꯁꯦ ꯁꯨꯃꯥꯏꯅ ꯁꯤꯠꯂꯒ ꯊꯥꯛꯆꯒꯦꯅ ꯑꯩꯅ ꯑꯩꯈꯣꯏꯗꯒꯤ ꯇꯥꯜꯂꯨꯔꯤꯅꯦ ꯁꯤꯡꯁꯤꯁꯨ ꯑꯗꯨꯒ ꯁꯨꯃꯥꯏꯅ ꯊꯥꯛꯑꯒ ꯉꯥꯒ ꯁꯣꯏꯕꯨꯝꯒ ꯃꯥꯏꯔꯦꯟꯒ ꯑꯃ ꯊꯣꯡꯖꯔꯛꯑꯒꯦ ꯑꯗꯨꯒ ꯑꯋꯥꯊꯕꯤꯅꯤꯁꯦ ꯑꯋꯥꯊꯕꯤꯁꯦ ꯑꯩꯗꯤ ꯑꯁꯪꯕ ꯑꯣꯏꯅꯤꯡꯉꯦ ꯁꯨꯃꯥꯏꯅ ꯃꯆꯨ ꯑꯣꯜꯂꯦꯃꯦ ꯁꯤꯃ ꯆꯝꯐꯨꯠ ꯑꯃ ꯐꯨꯠꯆꯔꯛꯑꯒꯦ ꯑꯗꯨꯒ ꯁꯤ ꯂꯐꯨꯅꯤꯗꯨꯁꯦ ꯂꯐꯨꯁꯦ ꯐꯧꯗꯣꯛꯑꯒꯤꯅꯤ ꯉꯥꯛꯇꯪ ꯑꯩꯅ ꯁꯦꯝ ꯁꯥꯔꯤꯉꯩ ꯊꯣꯡꯉꯤꯉꯩꯗ ꯂꯐꯨ ꯁꯤꯡꯖꯨ ꯑꯃ ꯁꯤ ꯆꯛꯋꯥꯏꯁꯦ ꯉꯥꯟꯁꯤꯜꯂꯒ ꯁꯤꯒ ꯑꯀꯪꯕ ꯇꯧꯔꯔꯣꯏ ꯁꯤꯅ ꯁꯨꯝ ꯇꯧꯔꯒꯦ ꯎꯏ ꯎꯏ ꯂꯥꯎꯅ ꯑꯗꯨꯒ ꯁꯤꯒꯤ ꯃꯔꯣꯏ ꯃꯄꯥꯡ ꯃꯌꯥꯝ ꯂꯣꯝꯕ ꯇꯣꯅꯤꯡꯈꯣꯛ ꯁꯤ ꯀꯥꯡꯒꯨꯃꯥꯅꯤꯗꯣ ꯑꯩꯈꯣꯏꯗꯩ ꯍꯦꯛꯏꯅꯤꯅ ꯑꯋꯥ ꯐꯗꯤꯒꯣꯝ ꯁꯨꯃꯥꯏꯅ ꯊꯥꯛꯑꯒ ꯑꯩꯅ ꯉꯁꯤꯗꯤ ꯁꯤꯡꯖꯨ ꯑꯃ ꯁꯨꯖꯔꯛꯑꯒꯦ ꯃꯌꯥꯝ ꯂꯐꯨ ꯁꯤꯡꯖꯨꯗꯣ ꯆꯥꯗꯕ ꯀꯨꯏꯔꯦ ꯉꯁꯤꯗꯤ ꯆꯥꯒꯦꯅ ꯑꯩ ꯁꯦꯝꯖꯔꯦ ꯑꯗꯨꯗꯤ ꯃꯌꯥꯝ ꯄꯨꯟꯅ ꯚꯤꯗꯤꯑꯣꯁꯦ ꯌꯦꯡꯃꯤꯟꯅꯔꯁꯦ ꯆꯥꯛ ꯊꯣꯡꯕ ꯍꯧꯅꯕ ꯇꯧꯖꯔꯒꯦ ꯍꯧꯖꯤꯛ ꯆꯝꯐꯨꯠꯁꯦ ꯍꯥꯟꯅ ꯐꯨꯠꯂꯒꯦ ꯆꯝꯐꯨꯠꯁꯦ ꯊꯥꯡꯒꯠꯂꯒꯦ ꯀꯨꯀꯔꯁꯦ ꯊꯥꯡꯒꯠꯂꯒꯦ ꯑꯗꯨꯒ ꯃꯍꯤ ꯈꯤꯇꯪ ꯍꯩꯔꯒꯦ ꯃꯍꯤ ꯌꯥꯝ ꯍꯥꯞꯄꯣꯏ ꯑꯋꯥꯊꯕꯤ ꯍꯥꯞꯆꯜꯂꯒꯦ ꯁꯨꯃꯥꯏꯅ ꯍꯥꯞꯆꯜꯂꯀꯥꯟꯗ ꯑꯋꯥꯊꯕꯤ ꯍꯥꯞꯆꯜꯂꯦ ꯑꯗꯨꯒ ꯁꯤ ꯆꯛꯋꯥꯏꯁꯦ ꯁꯨꯃꯥꯏꯅ ꯁꯤꯒꯤ ꯀꯩꯅꯣꯁꯤꯗ ꯍꯥꯞꯆꯜꯂꯒ ꯇꯤꯐꯤꯟꯁꯤꯗ ꯍꯥꯞꯆꯜꯂꯒ ꯁꯨꯃꯥꯏꯅ ꯇꯧꯔꯒ ꯁꯤꯗ ꯁꯨꯃꯥꯏꯅ ꯉꯥꯟꯁꯤꯟꯕꯤ ꯇꯣꯡꯈꯠꯂꯦ ꯑꯋꯥꯊꯕꯤ ꯂꯧꯊꯣꯛꯈꯤꯒꯦ ꯁꯨꯃꯥꯏꯅ ꯃꯇꯥꯏ ꯇꯣꯡꯈꯠꯇꯅ ꯁꯨꯃꯥꯏꯅ ꯃꯈꯨꯝ ꯈꯣꯝꯖꯤꯜꯂꯒ ꯑꯃꯨꯛꯇꯪ ꯀꯥꯝꯊꯣꯛꯑꯒꯦ ꯑꯅꯧꯕꯅꯤꯅ ꯑꯗꯨꯝ ꯃꯨꯟꯅꯤ ꯁꯤꯗ ꯍꯥꯞꯆꯟꯕꯗ ꯈꯥꯡꯗ ꯑꯣꯏꯅ ꯊꯣꯡꯒꯦ ꯈꯥꯡ ꯊꯥꯡꯒꯠꯂꯒꯦ ꯁꯨꯃꯥꯏꯅ ꯁꯤꯅ ꯁꯣꯏꯕꯨꯝ ꯊꯣꯡꯅꯕꯅꯤ ꯊꯥꯎ ꯍꯩꯖꯔꯒꯦ ꯍꯧꯖꯤꯛ ꯈꯥꯡ ꯁꯥꯔꯦ ꯉꯥ ꯌꯥꯎꯕꯅꯤꯅ ꯊꯥꯎꯁꯦ ꯈꯤꯇꯪꯗꯤ ꯍꯩ ꯇꯥꯔꯦ ꯁꯨꯃꯥꯏꯅ ꯑꯋꯥ ꯐꯗꯤꯒꯣꯝ ꯃꯀꯣꯛꯁꯨ ꯍꯥꯞꯆꯜꯂꯦ ꯁꯤ ꯅꯥꯀꯨꯞꯄꯤ ꯈꯤꯇꯪ ꯁꯣꯏꯒꯦ ꯐꯗꯤꯒꯣꯝ ꯃꯈꯣꯛꯁꯦ ꯁꯨꯃꯥꯏꯅ ꯈꯤꯇꯪ ꯑꯃꯒ ꯁꯣꯏꯁꯟꯒꯦ ꯊꯥꯎ ꯉꯧꯕꯁꯤꯗ ꯃꯈꯣꯛꯅꯤ ꯁꯥꯏꯁꯦ ꯃꯅꯥꯗꯣ ꯈꯔ ꯌꯥꯎꯔꯦ ꯐꯥꯔꯦ ꯌꯥꯔꯦ ꯊꯥꯎ ꯃꯨꯜꯂꯦ ꯑꯗꯩ ꯇꯦꯖꯄꯥꯠ ꯊꯥꯗꯖꯔꯒꯦ ꯁꯨꯃꯥꯏꯅ ꯑꯩꯅ ꯁꯨꯃꯥꯏꯅ ꯃꯔꯣꯏ ꯀꯩꯅꯣ ꯑꯣꯏꯅ ꯍꯥꯞꯆꯔꯦ ꯅꯥꯀꯨꯞꯄꯤꯒꯨꯝꯕ ꯑꯣꯏꯅ ꯑꯗꯒꯤ ꯁꯤ ꯆꯅꯝ ꯈꯤꯇꯪꯁꯦ ꯍꯥꯞꯀꯦ ꯉꯥ ꯍꯥꯞꯄꯅꯤꯅ ꯆꯅꯝ ꯈꯤꯇꯪꯁꯦ ꯁꯨꯃꯥꯏꯅ ꯍꯥꯞꯆꯟꯖꯔꯦ ꯁꯤꯡ ꯈꯤꯇꯪ ꯊꯥꯛꯀꯦ ꯍꯣꯔꯦꯟ ꯉꯥꯏꯍꯥꯛ ꯂꯩꯔꯒ ꯈꯤꯇꯪ ꯑꯃ ꯊꯥꯛꯀꯦ ꯍꯩꯔꯤꯕꯣꯞꯁꯤꯗꯤ ꯊꯥꯛꯆꯟꯈ꯭ꯔꯒꯦ ꯁꯨꯃꯥꯏꯅ ꯉꯥꯁꯦ ꯇꯥꯎꯔ ꯁꯨꯃꯥꯏꯅ ꯉꯥꯛꯇꯪ ꯉꯧꯔꯒ ꯑꯗꯨꯝ ꯊꯣꯡꯉꯅꯤ ꯁꯣꯏꯕꯨꯝ ꯌꯥꯎꯕꯅꯤꯅ ꯉꯥꯁꯦ ꯊꯥꯛꯀꯦꯅ ꯇꯧꯕ ꯁꯨꯃꯥꯏꯅ ꯑꯣꯟꯊꯣꯛꯑꯒ ꯊꯨꯝ ꯈꯤꯇꯪ ꯆꯥꯏꯁꯟꯒꯦ ꯃꯁꯥ ꯇꯥꯁꯟꯅꯕ ꯁꯨꯃꯥꯏꯅ ꯃꯔꯨ ꯃꯔꯥꯡꯁꯦ ꯁꯨꯃꯥꯏꯅ ꯆꯥꯏꯁꯜꯂꯒꯦ ꯃꯔꯨ ꯃꯔꯥꯡ ꯊꯥꯛꯈꯤꯕꯒꯤ ꯁꯨꯃꯥꯏꯅ ꯉꯥꯁꯦ ꯑꯃꯨꯛꯇꯪ ꯑꯣꯠꯀꯦ ꯑꯃꯨꯛꯇꯪ ꯂꯩꯔꯒ ꯃꯆꯨ ꯊꯥꯛꯀꯦ ꯇꯧ ꯑꯣꯟꯊꯣꯛꯀꯦ ꯇꯧꯕ ꯁꯨꯛꯌꯥ ꯍꯦꯛ ꯌꯥꯗꯕ ꯁꯤꯅ ꯉꯥꯔꯤꯅꯤ ꯉꯥꯔꯤ ꯈꯤꯇꯪ ꯊꯥꯛꯀꯦ ꯃꯍꯥꯎ ꯀꯟꯅꯕ ꯁꯨꯃꯥꯏꯅ
ngasai sing khao bodu ju thakchalage le machu ji ju hapchalage machu ji sina thakpe machu yam phajai morok makup ne se morok makup oina thakchare sumaina morok se soibum di morok sagal yam tha aro yare angtam okhai jage duga machu ga thaki bai da nga si ngau ba si yare je adan soibum je thakchalage soibum je khara yame soibum ma pang jani nge na mare nga soibum ga thong ni soibum jani nge na soibum je makhana ang tang on thoka mare je thakchalani do soibum nu mare je amun ban ba po soibum hapchale je adan mare je hapchalage tu na mungan ba nga tan soibum je mare je ulo adong ngawre ana mayen hapay makanang tam on thok ke mayen ha ki bagi mo on thok ke sebum ha ki bagi mo de mayen hapay mo on thok ke na jang ji ngaureng ha ya de mahi ha san na ba taw ke tang ot la ga na maning da taw na sal mayen ne so mulak ta na ba mahi ha sal mahi hapchalage ana ore mayen ji to ananga kan ade mahi is ma hapchalage yare makhum khum jalaga ngatang saugatla lage e injang gi ga singju gi ga ne ina choira ka de padi gom je ai ngasi di sem saba utri khut se smaina to si sokhi dana ba isang hai na tau khaba phadi gom je se singju ga injang ga ni pulap soi jala ma to lom je na singju gi ojan gem ai se la phu singju ni na ko pi je kitang thak ke ma khok si sai da soi dat la thamma ge mai na adu asi da singju da thak na nam ai na ko pi je nako pije phajade yam tele ai gi di inham sibi ni aduna pichan gre inham da wara pada ai gi da gi lien na nako pi khara tha ani sumaina kanguman je yam tha haw bane do haw do ko gi singju yam da bani na si ka tanga dum tha ge aina loi hek to ko pamu da yam hek to ko pamu da yam hek to ke ifat phatte ba kum si di kanguman je ai na si ka tang hek le kanguman tha ani sumaina singju ji kanguman tha aga na manam chi ge le singju e ma le ta pau ka ta lu ya ta ni ma ton ni sumain choi ja la tonin kok si ju inham da oi da na ipa phajadre sumaina mana ga je kham jan ba dong na doi je tonin kok ti khayam tha ke la phu sing le na đi chỗ khơi đấy mần rồi nè xin là toàn nên khổ nghe anh soi chứ anh dù gì phát bài thì tin ra rồi lùm mà chứ mày nè sẽ chân lần đi mày nè anh là pull up ra rồi ngồi nè pull up lấy ra quăng cái giảm thủ cái căng hẳn là cái chỉ đang đan dần gì nó thầm này xin tầng thái ăn đó xin chú em nhảm mà nó tâm đi rồi khi này giang thẳng nó vậy à phải đi con mà chỉ để sưởi là lộc thổ kì nữa đấy mà tôi sưởi vậy nè giang cái mùn lầm mà điผมถักเส้นได้ไปต่อเลยช่างเจ๊ผมถักเส้นเลยมาใช้ง่าแต่ขนาดมาทาแบบนี้นะผมเจียมทาเลยอย่างนี้สินะ
ꯑꯋꯥ ꯐꯗꯤꯒꯣꯝ ꯊꯥꯛꯆꯜꯂꯒꯦ ꯁꯨꯃꯥꯏꯅ ꯑꯩꯒꯤ ꯑꯋꯥ ꯐꯗꯤꯒꯣꯝꯁꯦ ꯈꯔ ꯊꯦꯡꯅ ꯑꯗꯨꯝ ꯊꯥꯛꯑꯦ ꯃꯅꯝ ꯅꯨꯡꯁꯤꯅꯕ ꯍꯥꯏꯅ ꯑꯩꯅ ꯑꯃꯨꯛꯇꯪ ꯁꯧꯒꯠꯍꯜꯂꯒ ꯐꯗꯤꯒꯣꯝ ꯊꯥꯛꯆꯜꯂꯒ ꯊꯥꯡꯊꯔꯅꯤ ꯑꯃꯨꯛꯇꯪ ꯁꯧꯒꯠꯍꯟꯈꯤꯒꯦ ꯁꯨꯃꯥꯏꯅ ꯐꯗꯤꯒꯣꯝ ꯊꯥꯛꯆꯜꯂꯒꯦ ꯏꯟꯁꯥꯡꯁꯤ ꯂꯣꯏꯁꯟꯅꯕ ꯂꯣꯏꯔꯦ ꯃꯩ ꯃꯨꯊꯠꯂꯅꯤ ꯉꯥꯇꯣꯡ ꯉꯥꯔꯤꯁꯤꯃ ꯂꯧꯔꯒ ꯆꯥꯒꯦꯅ ꯂꯧꯔꯦ ꯆꯥꯎꯋꯦ ꯑꯃ ꯆꯥ ꯉꯝꯃꯣꯏ ꯑꯗꯨꯅ ꯑꯝꯇꯪ ꯂꯧꯔꯦ ꯉꯥꯇꯣꯡ ꯉꯥꯔꯤꯁꯦ ꯆꯥꯝꯊꯣꯛꯄꯁꯨ ꯌꯥꯗꯕꯅꯤꯅ ꯑꯩꯅ ꯈꯦꯠꯅ ꯈꯦꯠꯇꯣꯛꯏꯅꯤ ꯂꯣꯏꯅ ꯂꯧꯇꯤꯛ ꯂꯪꯉꯤꯁꯦ ꯈꯦꯠꯇꯣꯛꯏꯅꯤ ꯑꯩ ꯅꯝ ꯂꯧꯗꯗꯤ ꯃꯨꯟꯗꯧ ꯃꯥꯟꯗꯦ ꯁꯤꯡꯖꯨ ꯁꯨꯕ ꯍꯧꯅꯕ ꯇꯧꯔꯒꯦ ꯁꯤ ꯁꯨꯔꯒꯦ ꯊꯨꯝ ꯈꯤꯇꯪ ꯍꯥꯞꯄꯒꯦ ꯁꯨꯃꯥꯏꯅ ꯌꯥꯛꯇꯧ ꯃꯥꯜꯂꯤ ꯈꯤꯇꯪ ꯀꯣꯠꯁꯟꯁꯤꯔ ꯈꯪꯗꯦ ꯌꯥꯔꯦ ꯃꯣꯔꯣꯛꯁꯦ ꯍꯥꯟꯅ ꯁꯨꯃꯥꯏꯅ ꯈꯥꯏꯔꯒꯦ ꯉꯥꯔꯤ ꯌꯥꯎꯗ꯭ꯔꯤꯉꯩꯗ ꯇꯣꯏꯅꯕ ꯅꯩꯔꯒꯦ ꯉꯥꯔꯤ ꯍꯥꯞꯆꯤꯜꯂꯒ ꯑꯃꯨꯛ ꯃꯦꯠꯂꯦ ꯉꯥꯔꯤ ꯍꯥꯞꯆꯟꯕꯁꯤꯗꯤ ꯈꯤꯇꯪ ꯇꯞꯅ ꯃꯦꯠꯀꯦ ꯀꯛꯀ ꯊꯤꯜꯂꯛꯑꯗꯤ ꯈꯪꯉꯦꯕ ꯉꯥꯔꯤꯒ ꯃꯣꯔꯣꯛꯀ ꯃꯦꯠꯄ ꯂꯣꯏꯔꯦ ꯅꯞ ꯅꯞ ꯂꯥꯎꯅ ꯁꯨꯃꯥꯏꯅ ꯑꯗꯨꯒ ꯉꯁꯥꯏꯒꯤ ꯆꯛꯋꯥꯏ ꯑꯉꯥꯟꯕꯗꯣ ꯁꯤ ꯆꯛꯋꯥꯏ ꯑꯉꯥꯟꯕꯗꯨꯅꯤ ꯑꯗꯨ ꯁꯤ ꯍꯥꯞꯆꯜꯂꯒꯦ ꯁꯨꯃꯥꯏꯅ ꯍꯥꯞꯆꯜꯂꯦ ꯍꯧꯖꯤꯛ ꯆꯛꯋꯥꯏ ꯑꯉꯥꯟꯕꯁꯤꯒ ꯁꯨꯃꯥꯏꯅ ꯃꯣꯔꯣꯛꯀ ꯉꯥꯔꯤꯒꯁꯤꯒ ꯁꯨꯃꯥꯏꯅ ꯍꯥꯏꯐꯦꯠꯇꯪ ꯇꯣꯠꯈꯤꯒꯦ ꯅꯣꯏꯕꯗ ꯀꯩꯅꯣ ꯇꯧꯈꯤꯅꯦꯅ ꯂꯐꯨ ꯍꯥꯞꯆꯜꯂꯒꯦ ꯂꯐꯨꯁꯦ ꯉꯁꯥꯏꯉꯩ ꯃꯄꯥꯟꯗ ꯐꯧꯗꯣꯛꯎꯕꯅꯦ ꯑꯗꯨꯅ ꯆꯣꯠ ꯆꯣꯠ ꯂꯥꯎꯗ꯭ꯔꯦ ꯍꯧꯖꯤꯛ ꯃꯅꯝꯗꯤ ꯌꯥꯝ ꯅꯨꯡꯁꯤꯌꯦ ꯃꯔꯣꯏꯁꯦ ꯊꯥꯛꯆꯜꯂꯒꯦ ꯂꯣꯏꯅ ꯑꯗꯨꯒ ꯑꯃꯨꯛ ꯇꯣꯠꯁꯜꯂꯒꯦ ꯍꯧꯖꯤꯛ ꯂꯣꯏꯔꯕꯅꯤꯅ ꯍꯧꯖꯤꯛ ꯍꯥꯞꯄꯒꯦ ꯆꯥꯅꯅꯕ ꯇꯧꯅꯕ ꯁꯤꯡꯖꯨ ꯍꯥꯟꯅ ꯍꯥꯞꯄꯦ ꯂꯐꯨ ꯁꯤꯡꯖꯨꯁꯦ ꯁꯤꯡꯖꯨ ꯍꯥꯞꯄ ꯂꯣꯏꯈ꯭ꯔꯦ ꯆꯝꯐꯨꯠꯁꯤ ꯑꯃꯨꯛ ꯍꯥꯞꯄꯒꯦ ꯆꯝꯐꯨꯠꯁꯦ ꯑꯃꯗꯤ ꯀꯛꯊꯠꯂꯝꯗ꯭ꯔꯦ ꯂꯣꯏꯔꯕꯅꯤꯅ ꯁꯤ ꯏꯟꯁꯥꯡ ꯑꯃꯨꯛ ꯍꯥꯞꯄꯒꯦ ꯃꯥꯏꯔꯦꯟꯒ ꯀꯩꯅꯣꯒ ꯊꯣꯡꯕꯁꯤꯗꯤ ꯁꯣꯏꯕꯨꯝꯒ ꯊꯣꯡꯕꯁꯤ ꯁꯥꯛꯇꯧꯅ ꯇꯧꯔꯦ ꯑꯩꯗꯤ ꯃꯥꯅ ꯃꯍꯤ ꯌꯥꯝ ꯍꯥꯞꯄꯁꯨ ꯍꯥꯎꯕꯕꯨꯗꯤ ꯅꯠꯇꯦ ꯄꯤꯛꯅ ꯊꯟꯅ ꯍꯥꯞꯆꯜꯂ ꯂꯣꯏꯔꯦ ꯁꯨꯃꯥꯏꯅ ꯆꯥꯛ ꯂꯣꯏꯖꯔꯦ ꯉꯁꯤꯒꯤ ꯃꯊꯦꯜꯗꯤ ꯁꯦ ꯑꯋꯥꯊꯕꯤ ꯆꯝꯐꯨꯠ ꯑꯃ ꯂꯐꯨ ꯁꯤꯡꯖꯨ ꯑꯃ ꯆꯛꯋꯥꯏꯒ ꯑꯗꯨꯒ ꯑꯩꯅ ꯉꯥꯇꯣꯡ ꯉꯥꯔꯤꯁꯦ ꯑꯩꯗꯤ ꯍꯧꯖꯤꯛ ꯏꯪꯊꯝꯊꯥꯁꯦ ꯉꯥꯇꯣꯡ ꯉꯥꯔꯤ ꯌꯥꯝ ꯆꯥꯁꯨ ꯆꯥꯅꯤꯡꯉꯦꯅ ꯑꯃ ꯂꯧꯖꯔꯦ ꯑꯗꯨꯒ ꯁꯣꯏꯕꯨꯝꯒ ꯃꯥꯏꯔꯦꯟꯒ ꯊꯣꯡꯕꯁꯤꯃ ꯍꯋꯥꯏꯟꯇꯣꯟꯁꯦ ꯑꯩꯗꯤ ꯍꯣꯔꯦꯟ ꯁꯤꯡꯖꯨꯗ ꯀꯣꯠꯂꯒ ꯆꯥꯖꯅꯤ ꯁꯤꯡꯖꯨꯗꯗꯤ ꯊꯥꯛꯇ꯭ꯔꯦ ꯑꯗꯣ ꯃꯌꯥꯝ ꯃꯍꯥꯎ ꯌꯦꯡꯖꯔꯛꯑꯒꯦ ꯍꯥꯎꯏ ꯍꯥꯎꯇꯦꯅ ꯑꯩ ꯍꯥꯏꯖꯔꯛꯑꯒꯦ ꯑꯗꯨꯒ ꯆꯥꯗ꯭ꯔꯤꯉꯩ ꯃꯃꯥꯡꯗ ꯁꯨꯃꯥꯏꯅ ꯂꯥꯏ ꯈꯤꯇꯪ ꯊꯥꯗꯣꯛꯆꯒꯦ ꯑꯩ ꯆꯝꯐꯨꯠ ꯍꯥꯟꯅ ꯆꯥꯖꯅꯤ ꯆꯝꯐꯨꯠꯁꯦ ꯍꯥꯟꯅ ꯊꯥꯡꯊꯖꯔꯒꯦ ꯆꯝꯐꯨꯠ ꯑꯃ ꯍꯥꯟꯅ ꯆꯥꯖꯒꯦ ꯑꯋꯥꯊꯕꯤꯁꯦ ꯑꯍꯥꯎꯕ ꯑꯣꯏꯔꯖꯥꯠꯅꯤ ꯆꯤꯅꯤ ꯊꯥꯛꯄꯗꯧꯅ ꯊꯨꯝꯃꯦ ꯏꯟꯁꯥꯡ ꯑꯃꯨꯛ ꯊꯥꯡꯊꯖꯔꯒꯦ ꯏꯟꯁꯥꯡ ꯃꯍꯥꯎ ꯑꯃꯨꯛ ꯌꯦꯡꯖꯔꯛꯑꯒꯦ
소이범지 짜는 거. Nga tham nó hảo tâm này thì nó hảo hết chứ đi. Thùng một chập trái một số cái trắng sạch chắc tôi. Hảo ơi. Chơi bùng dương của không in mưa mà. Thì vì máy mà chỉ để khai lộc chơi cái quất này được. Anh đừng mà hao dừng giờ lại kìa. Anh là phụ sinh chủ trăm chán nhưng mưa hàng quỷ rồi bạn. Hả? Không hả? Chơi bún như làm chán nhưng không chắc nào. Nó phụ sinh chủ hào nó sẽ chơi bún dùng mình chỉ tắt chứ hào vậy ôi ạ. Anh hùng nhìn hai bên ngoài thì hào ấy nó sẽ chơi bún dùng mình.